ꯃꯌꯥꯝꯕꯨ ꯑꯍꯥꯟꯕ ꯃꯛꯇꯗ ꯀꯣꯛꯅꯣꯟꯗ ꯂꯦꯝꯖꯩ ꯑꯃꯗꯤ ꯑꯩꯒꯤ ꯁꯛꯐꯝ ꯑꯁꯤ ꯌꯦꯡꯕꯤꯔꯤꯉꯩꯒꯤ ꯃꯥꯡꯑꯣꯏꯗꯅ ꯁꯣꯏꯖꯥꯠ ꯇꯧꯁꯤꯟꯕꯤꯔꯝꯃꯨ ꯑꯅꯧꯕ ꯁꯛꯐꯝ ꯇꯥꯔꯛꯅ ꯌꯦꯡꯕ ꯐꯪꯅꯅꯕ ꯑꯃꯗꯤ ꯑꯩꯒꯤ ꯁꯛꯐꯝ ꯑꯁꯤꯕꯨ ꯅꯨꯡꯉꯥꯏ ꯍꯥꯏꯔꯒꯗꯤ ꯁꯤꯗ ꯁꯣꯏꯖꯥꯠ ꯇꯧꯁꯤꯟꯕꯤꯔꯝꯃꯨ ꯍꯤꯒꯣꯛ ꯃꯆꯨꯒꯤꯁꯦ ꯑꯃꯗꯤ ꯑꯩꯒꯤ ꯁꯛꯐꯝ ꯑꯁꯤ ꯌꯦꯡꯕꯤꯔꯕꯒꯤ ꯇꯨꯡꯗ ꯅꯨꯡꯉꯥꯏ ꯅꯠꯇ꯭ꯔꯒ ꯅꯨꯡꯉꯥꯏꯇꯦ ꯍꯥꯏꯕꯗꯨ ꯍꯥꯏꯕꯤꯔꯝꯃꯨ ꯁꯤꯗ ꯑꯃꯗꯤ ꯑꯩꯒꯤ ꯍꯧꯈꯤꯕ ꯇꯥꯡ 9 ꯊꯥꯅ ꯑꯣꯛꯇꯣꯕꯔ ꯊꯥ ꯏꯪ 2012ꯗ ꯃꯍꯤꯟꯗ꯭ꯔꯥ ꯍꯥꯏꯔꯤꯕ ꯁꯣꯔꯨꯝꯁꯤꯗ ꯉꯔꯥꯡꯉꯩꯗ ꯂꯩꯕ ꯃꯍꯤꯟꯗ꯭ꯔꯥ ꯍꯥꯏꯔꯤꯕ ꯁꯣꯔꯨꯝꯁꯤꯗ ꯑꯗꯨꯒꯨꯝꯂꯕ ꯒꯥꯔꯤ ꯑꯃ ꯒꯥꯔꯤꯗꯨꯒꯤ ꯃꯃꯤꯡꯅ ꯏꯪꯒ꯭ꯔꯥꯖꯤ ꯈꯔ ꯌꯥꯎꯔꯤ ꯃꯌꯥꯝ ꯋꯥꯔꯧꯕꯤꯔꯣꯏ ꯈꯟꯖꯩ ꯍꯥꯏꯔꯤꯕ ꯒꯥꯔꯤꯗꯨꯒꯤ ꯃꯃꯤꯡ XUV 700 ꯀꯧꯏ ꯍꯥꯏꯔꯤꯕ ꯒꯥꯔꯤꯁꯤ ꯃꯌꯥꯝ ꯂꯣꯟꯆ ꯇꯧꯈ꯭ꯔꯦ ꯍꯧꯖꯤꯛ ꯇꯦꯁ ꯗ꯭ꯔꯥꯏꯚ ꯌꯥꯝ ꯀꯟꯅ ꯆꯠꯊꯔꯝꯒꯅꯤ ꯃꯌꯥꯝ ꯑꯗꯨ ꯃꯌꯥꯝ ꯇ꯭ꯔꯥꯏ ꯇꯧꯕꯤꯌꯨ ꯃꯌꯥꯝ ꯃꯁꯤ ꯍꯥꯏꯖꯒꯦ ꯇꯧꯕꯅꯤ ꯁꯛꯐꯝ ꯈꯔ ꯑꯩ ꯃꯌꯥꯝꯅ ꯈꯨꯗꯣꯜ ꯇꯝꯖꯔꯝꯃꯦ ꯃꯁꯤ ꯍꯥꯏꯖꯔꯒ ꯑꯩ ꯃꯇꯥꯡ ꯁ꯭ꯋꯥꯏꯗ ꯂꯣꯏꯁꯤꯟꯖꯒꯦ ꯃꯌꯥꯝ